ꯅꯪꯒꯤ ꯒꯨꯒꯜ ꯄꯦꯗ ꯂꯨꯄꯥ 100 ꯍꯥꯞꯄꯒꯦ꯫ ꯅꯪ ꯊꯥꯎꯁꯨ ꯍꯥꯜꯂꯨ, ꯉꯥ ꯆꯔꯥ ꯑꯃꯒꯁꯨ ꯆꯥꯎ꯫ ꯑꯩꯒꯤ ꯌꯨꯇꯨꯕ ꯄꯩꯁꯥꯁꯦ ꯉꯥꯏ ꯂꯩꯔꯝꯃꯤꯅꯦ ꯑꯗꯨꯏꯗꯤ꯫ ꯀꯩꯅꯣꯅꯦ, ꯄꯩꯁꯥꯕꯨ ꯀꯩꯅꯣꯅꯦ, ꯌꯨꯇꯨꯕꯀꯤ ꯄꯩꯁꯥ, ꯑꯩꯅ ꯉꯁꯥꯏ ꯄꯩꯁꯥꯁꯦ ꯉꯥꯏꯔꯤꯅꯦ ꯑꯩꯗꯤ꯫ ꯑꯗꯨ ꯌꯦꯡꯉꯣ, ꯑꯦꯀꯥꯎꯟꯗ ꯂꯨꯄꯥ 500 ꯍꯥꯞꯄꯒꯦ, ꯍꯧꯖꯤꯛ ꯍꯧꯖꯤꯛ ꯍꯥꯞꯄꯒꯦ꯫ ꯌꯦꯡꯉꯣ, ꯑꯩ ꯍꯔꯥꯎꯃꯟꯒꯦꯅ ꯑꯩ ꯆꯥꯏꯊꯣꯛꯎꯗ꯭ꯔꯣꯕꯅꯤ ꯄꯩꯁꯥꯒ꯫ ꯂꯥꯏ ꯈꯨꯔꯝꯃꯨꯅꯦ꯫ ꯍꯥꯏ ꯃꯌꯥꯝ, ꯃꯌꯥꯝ ꯉꯁꯤꯒꯤ ꯑꯩꯒꯤ ꯚꯤꯗꯤꯑꯣꯁꯦ ꯃꯌꯥꯝ ꯑꯩ ꯄ꯭ꯔꯦꯡꯛ ꯇꯧꯒꯦ, ꯀꯣꯜ ꯄ꯭ꯔꯦꯡꯛ ꯇꯧꯗꯣꯏꯅꯦꯕ꯫ ꯑꯗꯣ ꯑꯁꯦꯡꯕꯒꯤꯕꯨꯗꯤ ꯑꯩꯒꯤ ꯌꯨꯇꯨꯕꯀꯤ ꯄꯦꯃꯦꯟ ꯂꯥꯛꯇ꯭ꯔꯦꯕꯀꯣ꯫ ꯑꯗꯣ ꯃꯌꯥꯝꯅꯕꯨꯗꯤ ꯀꯃꯦꯟꯗ ꯑꯗꯨꯝ ꯍꯪꯉꯦ ꯑꯩꯁꯦ ꯄꯦꯃꯦꯟ ꯂꯥꯛꯑꯕ, ꯌꯨꯇꯨꯕꯇꯒꯤ ꯄꯦꯃꯦꯟ ꯂꯥꯛꯑꯕ ꯍꯥꯏꯅꯅꯦ꯫ ꯑꯗꯣ ꯑꯩꯒꯤ ꯄꯦꯃꯦꯟꯕꯨꯗꯤ ꯂꯥꯛꯇ꯭ꯔꯤꯑꯕ, ꯑꯩꯒꯤꯁꯦ ꯗꯣꯂꯔ ꯈꯛꯇꯪ ꯐꯥꯎ ꯋꯥꯠꯇ꯭ꯔꯤꯑꯕ꯫ ꯑꯗꯨꯅ ꯑꯩꯒꯤ ꯄꯦꯃꯦꯟꯁꯦ ꯂꯥꯛꯇ꯭ꯔꯤ꯫ ꯑꯗꯣ ꯑꯩꯒꯤ ꯌꯨꯇꯨꯕꯇꯒꯤ ꯄꯦꯃꯦꯟ ꯂꯥꯛꯑꯦ ꯍꯥꯏꯅꯅꯦ ꯑꯩ ꯄ꯭ꯔꯦꯡꯛ ꯇꯧꯗꯣꯏꯅꯦꯕ꯫ ꯑꯍꯥꯟꯕꯗ ꯑꯩ ꯏꯆꯟꯅꯨꯄꯤꯗ ꯇꯧꯔꯒꯦꯕ, ꯃꯉꯣꯟꯗ ꯑꯩꯅ ꯑꯩꯒꯤ ꯄꯦꯃꯦꯟ ꯂꯥꯛꯑꯦꯅ, ꯑꯩꯒꯤ ꯌꯨꯇꯨꯕꯇꯒꯤ ꯄꯦꯃꯦꯟ ꯂꯥꯛꯑꯦ ꯍꯥꯏꯕꯗ ꯃꯥ ꯀꯔꯤ ꯃꯑꯣꯡ ꯇꯧꯒꯦ ꯌꯦꯡꯁꯦꯕ, ꯍꯔꯥꯎꯕ꯭ꯔꯥ ꯈꯣꯠꯄ꯭ꯔꯥ ꯍꯥꯏꯅ꯫ ꯍꯔꯥꯎꯕꯨꯗꯤ ꯍꯔꯥꯎꯗꯣꯏꯅꯦꯕ꯫ ꯑꯗꯣ ꯑꯩꯅ ꯏꯅꯦꯕꯣꯛꯇꯁꯨ ꯇꯧꯒꯦ ꯍꯥꯏꯅ ꯇꯧꯋꯦꯕ꯫ ꯑꯗꯣ ꯑꯩꯈꯣꯏ ꯏꯅꯦꯕꯣꯛꯀꯤ ꯃꯣꯕꯥꯏꯜꯁꯦ ꯅꯍꯥꯟ ꯅꯣꯡꯃ ꯃꯈꯩ ꯏꯅꯦꯕꯣꯛꯅ ꯕꯖꯥꯔ ꯆꯠꯄ ꯃꯇꯝꯗꯅꯦ, ꯑꯣꯇꯣꯗꯒꯤ ꯀꯨꯝꯊꯔꯒ ꯃꯥꯏ ꯕꯦꯒꯇ ꯃꯣꯕꯥꯏꯜꯁꯦ ꯍꯥꯞꯆꯤꯜꯂꯤꯅꯦ꯫ ꯍꯥꯞꯆꯤꯟꯕꯗ ꯃꯥꯗꯤ ꯃꯈꯥꯗ ꯇꯥꯊꯣꯛꯈ꯭ꯔꯕꯖꯥꯠꯅꯤ ꯐꯣꯟꯗꯣ꯫ ꯑꯗꯣ ꯏꯅꯦꯕꯣꯛꯅ ꯌꯨꯝꯗ ꯆꯪꯉꯒꯗꯤ ꯂꯩꯔꯝꯗ꯭ꯔꯦ, ꯃꯥꯏ ꯃꯣꯕꯥꯏꯜꯗꯣ ꯌꯥꯎꯔꯝꯗ꯭ꯔꯦꯕ꯫ ꯑꯗꯣ ꯐꯣꯟ ꯇꯧꯕꯗ ꯁ꯭ꯋꯤꯆ ꯑꯣꯐ, ꯁ꯭ꯋꯤꯆ ꯑꯣꯐ ꯍꯥꯏꯈ꯭ꯔꯦ꯫ ꯑꯗꯨꯝ ꯃꯥꯏꯗꯣ ꯇꯥꯍꯧꯔꯦ, ꯃꯣꯕꯥꯏꯜꯗꯣ ꯃꯥꯡꯉꯦꯕ꯫ ꯑꯗꯣ ꯑꯩꯈꯣꯏ ꯃꯄꯥꯅꯕꯨꯗꯤ ꯑꯣꯔꯗꯔꯕꯨꯗꯤ ꯇꯧꯈ꯭ꯔꯦ, ꯅꯍꯥꯟ ꯗꯦꯠ 22ꯗꯣ ꯂꯥꯛꯀꯗꯅꯦꯕ, ꯑꯗꯨ ꯂꯥꯛꯇ꯭ꯔꯦ꯫ ꯀꯩꯒꯤꯅꯣ, ꯗꯤꯂꯦ ꯑꯣꯏꯈ꯭ꯔꯦ꯫ ꯑꯗꯣ ꯀꯩꯅꯣ, ꯗꯦꯠ 29ꯗ ꯂꯥꯛꯇꯣꯏꯕ꯫ ꯑꯗꯣ ꯏꯅꯦꯝꯕꯣꯛꯇꯁꯨ ꯑꯩ ꯄꯦꯃꯦꯟ ꯂꯥꯛꯑꯦ ꯍꯥꯏꯗꯤ ꯑꯩꯈꯣꯏ ꯏꯅꯦꯝꯕꯣꯛꯅ ꯍꯔꯥꯎꯗꯣꯏꯗꯣ, ꯑꯩꯈꯣꯏ ꯏꯅꯦꯝꯕꯣꯛꯇꯤ ꯍꯔꯥꯎꯅꯦꯕ ꯃꯥꯗꯤ꯫ ꯑꯗꯨꯗꯣ ꯑꯩ ꯌꯥꯝ ꯌꯦꯡꯍꯟꯅꯤꯡꯉꯦ꯫ ꯑꯗꯣ ꯏꯅꯦꯝꯕꯣꯛꯀꯤ ꯃꯣꯕꯥꯏꯜ ꯂꯩꯇ꯭ꯔꯦ꯫ ꯑꯍꯥꯟꯕꯗ ꯑꯩ ꯏꯆꯟꯅꯨꯄꯤꯗ ꯐꯣꯟ ꯇꯧꯒꯦꯀꯣ, ꯑꯩ ꯏꯆꯟꯅꯨꯄꯤ ꯀꯩ ꯍꯥꯏꯔꯛꯀꯦ ꯌꯦꯡꯁꯦ꯫ ꯑꯩꯅ ꯃꯉꯣꯟꯗ ꯑꯩ ꯌꯨꯇꯨꯕ ꯄꯦꯃꯦꯟ ꯂꯥꯛꯑꯦ ꯀꯥꯏꯅꯅꯦ꯫ ꯑꯗꯣ ꯑꯩꯁꯨ ꯀꯩꯗꯧꯗꯣꯏꯅꯣ ꯈꯪꯗꯦꯕ꯫ ꯑꯁꯨꯝ ꯚꯤꯗꯤꯑꯣꯁꯦ ꯇꯧꯔ ꯇꯧꯔ ꯆꯤꯟꯗ ꯑꯂꯥꯛ ꯑꯂꯥꯛꯄꯗꯨꯅꯤ ꯄꯨꯡꯍꯥꯏꯗ ꯍꯥꯏꯗꯣꯏꯁꯦ, ꯀꯣꯛꯇ ꯑꯂꯥꯛꯄꯗꯣ꯫ ꯑꯗꯣ ꯑꯩ ꯏꯆꯟꯅꯨꯄꯤꯗ ꯐꯣꯟ ꯇꯧꯈꯤꯒꯦ ꯑꯍꯥꯟꯕꯗ꯫ ꯑꯍꯥꯟꯕ ꯇꯧꯔꯦ, ꯊꯃꯣꯏꯒ ꯗꯨꯛ ꯗꯨꯛ ꯂꯥꯎꯏꯌꯦ꯫ ꯀꯔꯤꯝꯁꯨ ꯅꯠꯇꯕꯁꯤꯗ꯫ ꯍꯥ? ꯑꯗꯣ, ꯅꯨꯡꯉꯥꯏꯕ ꯄꯥꯎ ꯑꯃ ꯇꯥꯒꯦꯔꯥ? ꯍꯥ? ꯅꯨꯡꯉꯥꯏꯕ ꯄꯥꯎ ꯑꯃ ꯈꯪꯅꯤꯡꯉꯦ꯫ ꯑꯩꯗꯤ ꯍꯔꯥꯎꯃꯟꯒꯤꯗ ꯑꯩ ꯋꯥꯟꯊꯗꯣꯔꯦ, ꯀꯃꯥꯏꯅ ꯇꯧꯗꯣꯏꯅꯣ ꯈꯪꯗꯦ꯫ ꯅꯪ ꯁꯨꯝ ꯈꯜꯂꯨ, ꯀꯩ ꯑꯣꯏꯔꯝꯒꯅꯤ ꯍꯥꯏꯅ꯫ ꯑꯩꯗꯤ ꯊꯃꯣꯏꯒꯁꯦ ꯗꯨꯛ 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 ꯂꯥꯎ ꯂꯩꯔꯦ, ꯀꯃꯥꯏꯅ ꯇꯧꯔꯤꯅꯣ ꯈꯪꯗ꯭ꯔꯦꯕ, ꯑꯩ ꯍꯥꯏꯕꯒ ꯉꯝꯗꯔꯦ꯫ ꯀꯩꯅꯣꯅꯦ? ꯑꯩ ꯍꯧꯖꯤꯛ ꯀꯔꯤ ꯄ꯭ꯔꯦꯡꯛ ꯇꯧꯗꯣꯏꯅꯣ ꯅꯉꯣꯟꯗ? ꯍꯣꯏ, ꯑꯩꯅ ꯉꯁꯥꯏꯗ ꯍꯥꯏꯔꯝꯃꯤ ꯅꯠꯇ꯭ꯔꯥ ꯅꯉꯣꯟꯗ ꯀꯩꯅꯣ ꯇꯧꯔꯦ ꯍꯥꯏꯅ, ꯑꯩꯒꯤ ꯗꯣꯂꯔ ꯁꯨꯗ꯭ꯔꯦ ꯍꯥꯏꯅ ꯍꯥꯏꯔꯝꯃꯤ ꯅꯠꯇ꯭ꯔꯥ? ꯑꯗꯣ ꯅꯣꯏ ꯇꯥꯆꯧꯁꯤꯅ ꯈꯪꯕ꯭ꯔꯥ ꯈꯪꯗꯕ꯭ꯔꯥ ꯈꯪꯗꯦꯅꯦ꯫ ꯑꯗꯨꯒ ꯑꯩꯉꯣꯟꯗ ꯗꯦꯠ 22ꯗ ꯑꯩꯒꯤ ꯄꯦꯃꯦꯟ ꯆꯪꯅ ꯂꯩꯔꯝꯃꯦꯅꯦ꯫ ꯉꯁꯤ ꯗꯦꯠ 25ꯂꯣ, 26ꯂ ꯀꯩꯅꯣ ꯈꯪꯗꯦ, ꯑꯩ ꯗꯦꯠꯀ ꯈꯪꯗ꯭ꯔꯦ꯫ ꯑꯩꯅ ꯇꯥꯆꯧ ꯏꯃꯦꯜꯗ ꯂꯥꯛꯑꯝꯃꯤꯕ, "ꯀꯣꯡꯒ꯭ꯔꯦꯆꯨꯂꯦꯁꯟ, ꯒꯨꯗ ꯂꯛ ꯕꯤꯔꯗꯤꯟ, ꯅꯪꯒꯤ ꯄꯦꯃꯦꯟ ꯀꯩꯅꯣ ꯔꯤꯂꯤꯁ ꯑꯣꯏꯈ꯭ꯔꯦ ꯈꯣꯠꯈ꯭ꯔꯦ" ꯀꯥꯏꯅ ꯍꯥꯏꯔꯛꯏꯕ, ꯈꯪꯕ꯭ꯔꯥ? ꯑꯩꯅ ꯀꯔꯤꯅꯣ ꯇꯧꯔꯤꯁꯦ ꯍꯥꯏꯅ, ꯑꯗꯩꯗꯤ ꯑꯩꯅ ꯑꯩꯒꯤ ꯀꯩꯅꯣꯗꯨꯗ ꯌꯦꯡꯉꯦꯕ, ꯑꯩꯒꯤ ꯑꯦꯛꯁꯤꯁꯀꯤ ꯀꯩꯅꯣ ATMꯗꯨꯗ ꯌꯦꯡꯉꯦꯕ, ꯈꯪꯉꯕ? ꯕꯦꯂꯦꯟꯁ ꯆꯦꯛ ꯇꯧꯏꯕ꯫ ꯑꯩ ꯋꯥꯒ ꯁꯣꯏꯔꯦ, ꯀꯩꯅꯣꯝ ꯇꯧꯃꯟꯗꯅꯕ꯫ ꯑꯩ ꯄꯩꯁꯥ ꯌꯥꯎ ꯂꯩꯔꯦ꯫ ꯑꯗꯨꯅ ꯀꯃꯥꯏꯅ ꯇꯧꯗꯣꯏꯅꯣ ꯈꯪꯗꯦ꯫ ꯑꯩ ꯉꯥꯎꯗꯣꯔꯦꯕꯣ꯫ ꯑꯩ ꯅꯣꯏ ꯇꯥꯆꯧꯗꯒ ꯐꯣꯟ ꯇꯧꯗ꯭ꯔꯦ꯫ ꯑꯩ ꯅꯉꯣꯟꯗ ꯍꯥꯟꯅ ꯍꯔꯥꯎꯃꯟꯈꯤꯗꯅꯦ ꯀꯞꯅꯤꯡ꯫ ꯗꯣꯂꯔ ꯀꯌꯥ ꯁꯨꯏ ꯁꯨꯗꯦꯒ ꯈꯪꯗꯦ꯫ ꯑꯩ ꯀꯔꯤꯝ ꯈꯪꯗ꯭ꯔꯦ꯫ ꯑꯩ ꯍꯧꯖꯤꯛ ꯑꯩꯒꯤ ꯆꯪꯉꯝꯕꯒꯅꯦ, ꯑꯩ ꯖꯤꯃꯦꯜꯗ ꯃꯦꯁꯦꯖ ꯂꯥꯛꯑꯝꯕꯗꯣ ꯄꯥꯕꯒꯅꯦ, ꯑꯩ ꯀꯩꯅꯣ ꯇꯧꯔꯛꯏꯅꯦ꯫ ATMꯗ ꯆꯠꯂꯤ ꯅꯠꯇꯦꯅꯦ, ꯑꯩꯒꯤ ꯁꯨꯝ ꯑꯩꯒꯤ ꯀꯩꯅꯣ ꯃꯣꯕꯥꯏꯜꯁꯤꯗ ꯀꯩꯅꯣ ꯇꯧꯕꯗꯣ, ꯆꯦꯛ ꯇꯧꯕꯗꯣ꯫ ꯒꯨꯒꯜ ꯄꯦ ꯅꯠꯇꯦꯅꯦ, ꯑꯁꯨꯝ ꯆꯦꯛ ꯇꯧꯕ ꯌꯥꯏꯅꯦ, ꯑꯩꯒꯤ ꯄꯦꯃꯦꯟ ꯀꯌꯥꯝꯅ ꯃꯤꯅꯤ ꯁ꯭ꯇꯦꯠꯃꯦꯟ ꯌꯦꯡꯕ ꯑꯗꯨꯃꯥꯏꯅ꯫ ꯑꯗꯨꯃꯥꯏꯅ꯫ ꯍꯣꯏ ꯃꯥ, ꯑꯩ ꯀꯃꯥꯏꯅ ꯇꯧꯗꯣꯏꯅꯣ? ꯑꯩ ꯍꯔꯥꯎꯕꯅ ꯂꯣꯏꯔꯦꯕꯣ꯫ ꯑꯗꯨ ꯌꯦꯡꯉꯨ, ꯅꯣꯏ ꯇꯥꯆꯧꯅ ꯁꯨꯃꯥꯏꯅ ꯍꯥꯏꯔꯒ ꯑꯩ ꯍꯔꯥꯎꯕꯅ ꯐꯣꯟ ꯇꯧꯔꯛꯏꯅꯦ꯫ ꯑꯌꯥꯝꯕꯗꯤ ꯅꯪꯅ ꯚꯤꯗꯤꯑꯣꯒ ꯁꯦꯝꯕꯤꯕꯒꯤꯕꯨ ꯍꯟꯗꯛ ꯀꯩꯅꯣ ꯇꯧꯕꯗꯨꯅ ꯇꯧꯒꯦꯔꯥ ꯈꯪꯗꯦꯅꯦ, ꯅꯪꯅ ꯚꯤꯗꯤꯑꯣ ꯁꯦꯝꯕꯤꯗꯅ꯫ ꯑꯣꯏ ꯃꯥ, thank you ꯍꯥꯏꯕ ꯉꯝꯗ꯭ꯔꯦꯅꯦ꯫ ꯅꯪ ꯀꯩ ꯑꯣꯏꯔꯝꯗꯣꯏꯅꯣ? ꯅꯪ ꯑꯝꯇ ꯈꯜꯂꯨꯅꯦ ꯑꯩꯉꯣꯟꯗ꯫ ꯈꯪꯗꯦ, ꯃꯥꯅ ꯈꯪꯕ꯭ꯔꯥ ꯈꯪꯗꯕ꯭ꯔꯥ ꯄꯪꯍꯥꯏꯗ ꯍꯥꯏꯖꯟꯅ, ꯑꯩꯁꯨ ꯁꯨꯝ ꯁꯨꯗ꯭ꯔꯤ ꯁꯨꯗ꯭ꯔꯤ ꯍꯥꯏꯅ ꯂꯩꯔꯝꯃꯤꯅꯤꯅꯦ꯫ ꯑꯗꯨꯒ ꯌꯦꯡꯉꯨꯅꯦ, ꯑꯩꯅ ꯅꯨꯡꯉꯥꯏꯃꯟꯒꯤ ꯑꯩ ꯕꯥꯔ ꯕꯥꯔ ꯃꯦꯁꯦꯖ ꯄꯥ ꯂꯩꯅꯦ, ꯑꯆꯨꯝꯕ꯭ꯔꯥꯅꯦ ꯆꯨꯝꯗꯕ꯭ꯔꯥꯅꯦ, ꯆꯨꯝꯕ꯭ꯔꯥ ꯆꯨꯝꯗꯕ꯭ꯔꯥꯅꯦ ꯍꯥꯏꯅ꯫ ꯑꯗꯨꯅꯦ ꯅꯪꯉꯣꯟꯗ ꯍꯥꯟꯅ ꯍꯥꯏꯔꯛꯏꯅꯦ, ꯍꯔꯥꯎꯃꯟꯈꯤꯗꯅ꯫ ꯅꯪꯅꯒ ꯍꯟꯗꯛꯀꯤꯁꯤꯗꯤ ꯅꯪꯅ ꯑꯅꯝꯕꯅ ꯚꯤꯗꯤꯑꯣ ꯅꯝꯕꯤꯕꯅꯤꯅ ꯅꯪꯉꯣꯟꯗ ꯍꯥꯟꯅ ꯍꯥꯏꯈꯤꯒꯦ ꯍꯥꯏꯅ꯫ ꯑꯗꯣ ꯑꯩ ꯂꯨꯄꯥ ꯀꯌꯥ ꯂꯥꯛꯏ ꯀꯥꯏꯅ ꯍꯪꯉꯛꯇꯣꯏꯁꯦ ꯀꯔꯤꯒꯤꯅꯣ ꯅꯪ? ꯀꯌꯥ ꯂꯥꯛꯑꯝꯒꯅꯤ ꯅꯪ ꯈꯜꯂꯤ? ꯍꯥ? 19 ꯂꯥꯛꯑꯦ ꯅꯪꯅ ꯑꯃꯨꯛ꯫ ꯈꯪꯗꯦ, ꯑꯩ ꯈꯪꯗꯦ꯫ ꯑꯩꯒꯤ ꯑꯦꯀꯥꯎꯟꯗꯣ ꯑꯩ ꯆꯦꯛ ꯇꯧꯔꯨꯕꯗ ꯂꯨꯄꯥ 19,000 ꯌꯥꯎꯏ꯫ ꯑꯩꯒꯤ ꯍꯥꯟꯅꯒꯤ ꯑꯦꯀꯥꯎꯟꯗ ꯄꯩꯁꯥꯒ ꯑꯃꯐꯥꯎ ꯌꯥꯎꯗꯦꯕ꯫ ꯂꯨꯄꯥ 600 ꯈꯛꯇꯪꯇꯅꯤ꯫ ꯑꯗꯨꯅꯤ ꯍꯥꯏꯗꯣ꯫ ꯈꯪꯗꯦ, ꯑꯩ ꯑꯗꯨꯒꯤ ꯃꯔꯝꯗꯒ ꯀꯔꯤꯝ ꯈꯪꯗꯦ꯫ ꯑꯩꯒꯤ ꯍꯥꯏꯕꯨ ꯑꯩ 19,000꯫ ꯑꯗꯨ ꯑꯣꯏꯔ ꯃꯥꯜꯂꯦ, ꯈꯪꯗꯦꯅꯦ ꯑꯩꯁꯨ꯫ ꯁꯨꯗ꯭ꯔꯤ ꯁꯨꯗ꯭ꯔꯦ꯫ ꯅꯣꯏ ꯇꯥꯆꯧꯅ ꯍꯥꯏ, ꯃꯊꯪꯗ ꯑꯩ ꯌꯦꯡꯗ ꯌꯥꯔꯣꯏ꯫ ꯑꯩ ꯌꯨꯇꯨꯕꯇ ꯁꯔꯆ ꯇꯧꯔꯒ ꯌꯦꯡꯗ ꯌꯥꯔꯣꯏ, ꯀꯃꯥꯏꯅ ꯗꯣꯂꯔ ꯌꯦꯡꯕ ꯌꯥꯏ ꯌꯥꯗꯦ ꯀꯥꯏꯗꯣ ꯑꯩ ꯈꯪꯗꯦ꯫ ꯃꯥꯗꯤ ꯃꯥ ꯑꯈꯪꯕ ꯁꯥꯅ ꯄꯪꯍꯥꯏꯗ ꯍꯥꯏꯖꯤꯜꯂꯛꯑꯒ ꯑꯩꯉꯣꯟꯗ ꯁꯨꯗ꯭ꯔꯤ ꯁꯨꯗ꯭ꯔꯤ ꯍꯥꯏꯅ꯫ ꯑꯗꯨꯅꯦ ꯍꯥꯏꯗꯣ꯫ ꯑꯗꯨ ꯑꯣꯏ ꯃꯥꯜꯂꯦꯅꯦ, ꯈꯪꯗꯦ꯫ ꯑꯗꯣ ꯑꯩ ꯍꯔꯥꯎꯕꯅ ꯀꯃꯥꯏꯅ ꯇꯧꯗꯣꯏꯅꯣ ꯈꯪꯗꯦ, ꯐꯤꯠ ꯑꯣꯏ ꯇꯥꯗꯣꯔꯦꯅꯦ, ꯂꯣꯏꯅ ꯍꯨꯃꯥꯡꯅ ꯏꯁꯥꯒꯁꯦ ꯆꯦꯟꯊꯔꯦ꯫ ꯇꯣꯛꯑꯣꯅꯦ, ꯐꯔꯦꯅꯦ, ꯑꯗꯨ ꯇꯣꯛꯑꯅꯤ, ꯑꯗꯨꯒꯤ ꯋꯥꯔꯤꯗꯣ ꯇꯣꯛꯑꯣ꯫ ꯑꯩꯈꯣꯏꯒꯤꯁꯦ ꯌꯦꯡꯉꯣ, ꯑꯩ ꯅꯉꯣꯟꯗ, ꯑꯩ ꯍꯔꯥꯎꯃꯟꯈꯤꯗꯅ ꯂꯣꯏꯔꯦ, ꯅꯪꯒꯤ ꯒꯨꯒꯜ ꯄꯦꯗ ꯂꯨꯄꯥ 100 ꯍꯥꯞꯄꯛꯀꯦ꯫ ꯑꯩ ꯂꯨꯄꯥ 100 ꯍꯥꯞꯄꯛꯀꯦ, ꯅꯪ ꯊꯥꯎꯁꯨ ꯍꯥꯜꯂꯨ, ꯉꯥ ꯆꯔꯥ ꯑꯃꯒꯁꯨ ꯆꯥꯎ꯫ ꯐꯥꯒꯤ ꯇꯧꯏꯅꯦ꯫ ꯍꯧꯖꯤꯛ ꯅꯪ ꯒꯨꯒꯜ ꯄꯦꯗ ꯍꯥꯞꯄꯛꯑꯒꯦ ꯌꯦꯡꯉꯨ, ꯂꯨꯄꯥ 1,000ꯈꯛ꯫ ꯅꯪ ꯂꯨꯄꯥ 500ꯈꯛ ꯂꯧꯔꯣ, ꯑꯗꯩꯗꯤ ꯏꯀꯨꯕꯣꯛꯇ ꯂꯨꯄꯥ 500ꯈꯛꯀ ꯄꯤꯔꯣ, ꯑꯗꯩ ꯂꯨꯄꯥ 500ꯈꯛꯀ ꯍꯥꯞꯄꯛꯀꯦ꯫ ꯑꯗꯨꯅꯅꯦ, ꯃꯥꯟꯙꯣꯏꯗ ꯉꯥ ꯆꯔꯥ ꯑꯃ ꯄꯤꯖꯔꯣ, ꯏꯀꯨꯇꯣꯟ ꯍꯣꯏꯗ ꯉꯥ ꯆꯔꯥ ꯑꯃ ꯄꯤꯖꯔꯣ, ꯏꯀꯨꯕꯣꯛ ꯉꯥ ꯆꯔꯥ ꯑꯃ ꯄꯤꯖꯔꯝꯃꯣ ꯅꯪ꯫ ꯑꯗꯣ ꯍꯥꯞꯄꯛꯑꯒꯦ ꯌꯦꯡꯉꯨ, ꯑꯩꯁꯦ ꯍꯥꯏ ꯍꯥꯏꯅ ꯑꯩ ꯑꯍꯥꯟꯕ ꯍꯥꯞꯄꯛꯇꯣꯏꯅꯦ ꯅꯉꯣꯟꯗ ꯆꯪꯉꯛꯑꯕ ꯌꯦꯡꯉꯨ꯫ ꯅꯝꯃꯤꯒꯤꯒꯦ꯫ ꯑꯩꯅ ꯀꯣꯡꯒ꯭ꯔꯦꯆꯨꯂꯦꯁꯟ ꯏꯁꯩ ꯁꯛꯈꯤꯗꯣ ꯎꯗ꯭ꯔꯥ? ꯁꯥꯊꯤ ꯅꯨꯡꯉꯥꯏꯌꯦ ꯑꯗꯨꯒꯤ ꯄꯥꯎꯁꯤꯗꯤꯀꯣ꯫ ꯆꯪꯉꯛꯑꯕ? ꯆꯪꯉꯛꯑꯕ? ꯅꯪꯒꯤ ꯚꯤꯗꯤꯑꯣ ꯆꯞ ꯆꯥꯅ ꯌꯦꯡꯉꯝꯕ ꯇꯟꯖꯥꯁꯤꯁꯨ ꯆꯞ ꯆꯥ ꯐꯣꯟ ꯇꯧꯔꯛꯑꯦ꯫ ꯄꯔꯨꯅ ꯀꯟꯅ ꯀꯞꯄꯤ, ꯆꯪꯉꯛꯇ꯭ꯔꯤ꯫ ꯑꯦ, ꯑꯩꯉꯣꯟꯗ ꯇꯤꯡ ꯃꯥꯔꯤ ꯈꯔꯦꯅꯦ꯫ ꯑꯩꯃ ꯀꯅꯥꯗꯒ ꯆꯠꯈ꯭ꯔꯖꯥꯠꯅꯣ? ꯆꯠꯂꯣꯏ, ꯆꯠꯂꯣꯏ, ꯃꯦꯁꯦꯖꯁꯦ ꯑꯩꯅ ꯖꯤꯑꯣꯗꯩ ꯋꯥꯔꯤ ꯁꯥꯟꯅꯕꯁꯦ, ꯑꯁꯤꯅꯅꯦ, ꯐꯣꯟ ꯇꯦꯛꯁꯇꯣ ꯑꯃꯗꯨꯒ ꯂꯥꯛꯄꯅꯦꯕ, ꯑꯗꯨꯅꯅꯦ ꯐꯣꯟꯁꯦ ꯀꯛꯑꯒ ꯈꯪꯉꯅꯤ, ꯅꯠꯇ꯭ꯔ ꯍꯣꯔꯦꯟ ꯀꯣꯟꯅ ꯈꯪꯉꯅꯤ꯫ ꯑꯣ꯫ ꯑꯗꯣ ꯑꯩ ꯅꯉꯣꯟꯗ ꯄ꯭ꯔꯦꯡꯛ ꯇꯧꯏꯅꯦ꯫ ꯀꯔꯤ? ꯑꯩꯅ ꯍꯥꯏꯗ꯭ꯔꯣ ꯅꯪ ꯄ꯭ꯔꯦꯡꯛ ꯃꯥꯜꯂꯦꯅ ꯅꯪ꯫ ꯍꯣꯏꯕ, ꯅꯪ ꯃꯥꯟꯕꯅ ꯂꯣꯏꯔꯨꯔꯕ? ꯑꯩ ꯃꯥꯜꯂꯨꯔꯦ, ꯅꯪ ꯁꯨꯔꯦ ꯀꯥꯏ, ꯑꯩꯅ ꯀꯥꯞꯄ ꯂꯥꯛꯏ ꯀꯥꯏꯗꯣ ꯑꯩꯅ ꯈꯜꯂꯤ꯫ ꯑꯩ ꯁꯤꯔꯦ꯫ ꯍꯣꯏꯃ, ꯍꯣꯏꯃ, ꯑꯩ ꯁꯤꯗꯣꯔꯦ꯫ ꯑꯩꯈꯣꯏ ꯁꯣꯅꯨ ꯋꯥꯟꯊꯈꯤꯗꯣꯔꯦ ꯁꯣꯝ ꯅꯥꯀꯟꯗ꯫ ꯍꯣꯏꯃ꯫ ꯍꯣꯏꯃ, ꯅꯪ ꯄꯨꯔꯥ ꯊꯥꯖꯧꯔꯦ ꯑꯩꯅ ꯍꯥꯏꯕ꯫ ꯑꯩꯁꯨ ꯅꯪ ꯁꯤꯡꯕꯅꯤꯅ ꯐꯥꯈꯤꯕ꯭ꯔꯥ ꯀꯩꯅꯣ ꯈꯪꯗꯦꯅ ꯍꯥꯏꯕ꯫ ꯑꯩꯁꯨ ꯐꯖꯅ ꯇꯧꯁꯟꯕꯅꯤ, ꯅꯪ ꯐꯥꯕ ꯉꯝꯍꯧꯗ꯭ꯔꯦ꯫ ꯑꯩ ꯁꯤꯗꯣꯔꯦ꯫ ꯑꯣꯏꯃ, ꯁꯥꯎꯔꯕꯅꯦ? ꯁꯥꯎꯅꯨ, ꯁꯥꯎꯅꯨ, ꯍꯌꯦꯡ ꯂꯥꯛꯄꯒꯗꯤ ꯑꯩꯅ ꯍꯥꯏꯈꯤꯕꯗꯣ ꯄꯤꯔꯛꯇꯣꯏꯅꯤ ꯑꯗꯨꯕꯨꯗꯤ꯫ ꯍꯧꯖꯤꯛ ꯚꯤꯗꯤꯑꯣꯗ ꯍꯥꯏꯗꯣꯛꯈ꯭ꯔꯁꯨ ꯄꯤꯔꯛꯇꯣꯏꯅꯤ ꯑꯗꯨꯗꯣ꯫ ꯄꯩꯁꯥꯗꯣ ꯍꯥꯄꯛꯇꯣꯏꯅꯤ ꯒꯨꯒꯜ ꯄꯦꯗ꯫ ꯄꯩꯁꯥꯗꯨꯕꯨꯗꯤ ꯅꯪꯅ ꯄꯤꯕꯩ ꯋꯥꯔꯤꯗꯨꯗꯤ ꯍꯥꯏꯔꯣꯏ, ꯑꯗꯨꯏ ꯋꯥꯔꯤꯗꯤ ꯑꯩꯅ ꯑꯍꯥꯟꯕꯗ ꯑꯁꯦꯡꯀꯤꯗ ꯂꯥꯛꯑ ꯃꯥꯜꯂꯦꯅ ꯈꯜꯂꯨꯔꯦ꯫ ꯑꯗꯨꯅꯦ ꯑꯩ ꯉꯁꯤꯁꯦ, ꯑꯩꯁꯦ ꯄ꯭ꯔꯦꯡꯁꯦ ꯀꯨꯏꯔꯕꯅꯦꯕ ꯇꯧꯒꯦ ꯈꯜꯂꯛꯏꯁꯦ, ꯉꯁꯤꯗꯤ ꯇꯧꯔꯒꯦꯗꯦ ꯍꯥꯏꯅ ꯉꯁꯤ꯫ ꯈꯟꯗꯕꯤꯗ ꯍꯥꯏꯔꯛꯏꯔꯣ? ꯀꯔꯤ? ꯉꯁꯥꯏ ꯅꯪꯅ 90 ꯁꯨꯕꯩ ꯃꯇꯥꯡ꯫ ꯑꯣ, ꯑꯩ ꯅꯉꯣꯟꯗ ꯑꯗꯨꯅꯦ, ꯑꯗꯨ ꯃꯃꯥꯡꯗꯩꯕꯨꯗꯤ ꯑꯩꯅ ꯁꯨꯝ ꯈꯟꯗꯤ ꯈꯜꯂꯝꯃꯦꯕ꯫ ꯈꯟꯕꯁꯦ ꯁꯨꯝ ꯀꯔꯤꯝ ꯈꯜꯂꯨꯗ꯭ꯔꯦ꯫ ꯉꯁꯤꯁꯤꯗꯤ ꯑꯩꯅ ꯅꯉꯣꯟꯗ ꯍꯥꯏꯒꯦꯅ ꯑꯩꯒꯤ ꯗꯣꯂꯔ ꯁꯨꯗ꯭ꯔꯤ ꯈꯣꯠꯇ꯭ꯔꯤ ꯍꯥꯏꯅ ꯍꯥꯏꯕꯗꯨꯗ ꯑꯩ ꯌꯥꯝ ꯅꯣꯛꯅꯤꯡꯉꯦ꯫ ꯑꯃꯨꯛ ꯍꯥꯏꯔꯨꯔꯒ ꯊꯥꯖꯗꯕ꯭ꯔꯥ ꯀꯩꯅꯣ ꯈꯪꯗꯦ ꯍꯥꯏꯅ ꯑꯗꯨꯁꯨ ꯁꯨꯝ ꯇꯧꯁꯜꯂꯒꯦ ꯍꯥꯏꯅ ꯇꯧꯕ ꯑꯩꯅ꯫ ꯑꯩꯅ ꯑꯍꯥꯟꯕꯗꯗꯤ ꯄ꯭ꯔꯦꯡꯂ ꯅꯪ ꯑꯩꯉꯣꯟꯗ ꯄ꯭ꯔꯦꯡ ꯇꯧꯔꯛꯏꯔꯥ ꯍꯥꯏꯗ꯭ꯔꯥ? ꯑꯗꯨꯅꯦ꯫ ꯑꯗꯨꯅꯦ ꯅꯪ ꯍꯥꯏꯔꯛꯄꯒ ꯑꯩ ꯈꯜꯂꯤꯃꯤ ꯅꯪ ꯁꯣꯏꯗꯅ ꯐꯥꯈꯤꯕ꯭ꯔꯥ ꯀꯩꯅꯣ ꯈꯪꯗꯦ ꯍꯥꯏꯅ꯫ ꯑꯗꯨ ꯂꯣꯏꯔꯒ ꯑꯩꯅ ꯈꯜꯂꯤ, "ꯑꯣ, ꯑꯁꯦꯡꯀꯤꯗ ꯂꯥꯛꯑ ꯃꯥꯜꯂꯦ꯫" ꯍꯣꯏ, ꯃꯥ ꯁꯤꯔꯦ꯫ ꯑꯩ ꯅꯣꯛꯅꯤꯡꯕꯅ ꯂꯣꯏꯔꯦ꯫ ꯅꯪ ꯁꯤꯡꯈ꯭ꯔꯕ, ꯅꯪꯅ ꯊꯥꯖꯈ꯭ꯔꯕꯅꯤꯅ ꯀꯩ ꯍꯥꯏꯗꯣꯏꯅꯣ? ꯅꯣꯏ ꯇꯥꯆꯧꯗ ꯑꯃꯨꯛ ꯇꯧꯔꯒꯦ, ꯐꯔꯦ꯫ ꯑꯩ ꯌꯥꯝ ꯅꯣꯛꯅꯤꯡꯉꯦ꯫ ꯅꯣꯏ ꯇꯥꯆꯧꯗ ꯍꯥꯏꯒꯦ, ꯖꯤꯃꯦꯜ ꯆꯞ ꯃꯥꯟꯅ ꯃꯥꯟꯅꯅ ꯃꯦꯁꯦꯖ ꯂꯥꯛꯏꯗꯣ ꯈꯪꯗ꯭ꯔꯤ ꯀꯩꯒꯤꯅꯣ ꯍꯥꯏ, ꯅꯪ ꯍꯥꯏꯗꯣꯛꯅꯨꯀꯣ꯫ ꯍꯥꯏꯔꯣꯏ, ꯍꯥꯏꯔꯣꯏ꯫ ꯅꯪ ꯚꯤꯗꯤꯑꯣ ꯅꯝꯃꯤꯔꯣ? ꯚꯤꯗꯤꯑꯣ ꯅꯝꯃꯤꯅꯦ, ꯍꯌꯦꯡ ꯚꯤꯗꯤꯑꯣ ꯂꯥꯛꯀꯅꯤ, ꯅꯪꯗꯨꯗ ꯌꯦꯡꯉꯨ, ꯅꯇꯣꯝꯇ ꯅꯣꯛꯅ ꯁꯤꯅꯕꯒꯤ꯫ ꯐꯔꯦ, ꯐꯔꯦ꯫ ꯍꯣꯏ, ꯏꯃꯥ ꯁꯤꯔꯦ꯫ ꯐꯔꯦ, ꯊꯝꯃꯣ꯫ ꯑꯗꯩꯗꯤ ꯀꯩꯅꯣꯗ, ꯏꯅꯦꯝꯕꯣꯛꯇ ꯇꯧꯒꯦ ꯇꯧꯕ, ꯃꯥꯏ ꯃꯣꯕꯥꯏꯜ ꯂꯩꯇꯕꯅꯤꯅ ꯇꯧꯗ꯭ꯔꯦ꯫ ꯇꯥꯆꯧꯗ ꯑꯃꯨꯛ ꯇꯧꯈꯤꯒꯦ ꯍꯧꯖꯤꯛ꯫ ꯐꯔꯦ, ꯐꯔꯦ, ꯁꯥꯎꯅꯨꯀꯣ꯫ ꯊꯝꯃꯣ, ꯊꯝꯃꯣ꯫ ꯃꯥꯗꯤ ꯄꯨꯔꯥ ꯃꯥꯟꯈꯔꯦ꯫ ꯉꯁꯥꯏ ꯑꯌꯨꯛꯇꯁꯨ ꯋꯥꯔꯤ ꯁꯥꯟꯅꯔꯝꯃꯤꯅꯦꯕ꯫ ꯃꯥꯁꯦ ꯑꯩꯈꯣꯏ ꯃꯧ ꯑꯇꯣꯝꯕꯤꯁꯦ ꯏꯝꯐꯥꯜꯗ ꯆꯠꯈꯤꯑꯕ꯫ ꯑꯗꯣ ꯏꯀꯨꯕꯣꯛ ꯃꯇꯣꯝꯇ ꯂꯩ ꯍꯥꯏꯅ ꯉꯥ ꯊꯣꯡꯕꯤꯕ ꯂꯥꯛꯏ ꯈꯣꯠꯂꯦꯅ ꯑꯗꯨ ꯁꯨꯝ ꯍꯥꯏꯕꯗꯣ, ꯗꯣꯂꯔ ꯁꯨꯔꯕ ꯈꯣꯠꯂꯕ ꯍꯥꯏꯅ ꯍꯥꯏꯕꯗꯣ ꯑꯩ ꯁꯨꯕꯥꯗ꯭ꯔꯤ꯫ ꯑꯗꯨꯗꯨ ꯇꯥꯆꯧ ꯃꯌꯥꯝꯕꯅ ꯍꯥꯏꯌꯦꯅ ꯈꯣꯠꯂꯦꯅ ꯁꯨꯝ ꯍꯥꯏꯕ꯫ ꯑꯗꯣ ꯑꯩꯁꯦ ꯇꯧꯁꯤꯔ ꯇꯧꯔꯣꯏꯁꯤꯔ ꯈꯜꯂꯤ꯫ ꯃꯥꯁꯦ ꯐꯥꯈꯤꯕ꯭ꯔꯥ ꯍꯥꯏꯅ ꯁꯤꯡꯕ, ꯑꯩ ꯏꯆꯟꯅꯨꯄꯤ ꯑꯇꯣꯝꯕꯤꯁꯤꯃꯨꯛ ꯁꯤꯡꯕ ꯂꯩꯇꯦ꯫ ꯑꯍꯟꯅ ꯈꯔ, ꯍꯥꯏꯗꯤ ꯁꯨꯝ ꯄꯪꯖꯩꯌꯦꯕ, ꯆꯝꯖꯕ, ꯍꯥꯏꯗꯤ, ꯑꯍꯟꯅ ꯈꯔ ꯄꯪꯇꯛ ꯁꯪꯇꯛ ꯇꯧꯋꯦꯕ꯫ ꯑꯗꯨꯒ ꯑꯇꯣꯝꯕꯤꯁꯤꯗꯤ ꯁꯤꯡꯉꯦꯕ꯫ ꯑꯩꯗꯤ ꯐꯥꯈꯤꯗ꯭ꯔꯥ ꯍꯥꯏꯅ ꯈꯜꯂꯨꯔꯦ꯫ ꯑꯗꯣ ꯐꯥꯗꯤ ꯐꯥꯈꯤꯗ꯭ꯔꯦ꯫ ꯃꯥꯗꯤ ꯊꯥꯖꯔꯨꯕ ꯖꯥꯠꯅꯤ ꯑꯩꯅ ꯍꯥꯏꯕꯁꯦ꯫ ꯑꯗꯣ ꯍꯧꯖꯤꯛ ꯑꯩ ꯑꯩꯈꯣꯏ ꯃꯄꯥꯗ ꯑꯃꯨꯛ ꯇꯧꯁꯟꯅꯒꯦꯕ꯫ ꯑꯩꯉꯣꯟꯗ, ꯑꯩꯈꯣꯏ ꯃꯄꯥꯗ ꯑꯃꯨꯛ ꯅꯪꯅ ꯗꯣꯂꯔ ꯁꯨꯏ ꯁꯨꯏ ꯍꯥꯏꯔꯒ ꯁꯨꯗꯦ ꯇꯃ ꯍꯥꯏꯔꯛꯄ꯭ꯔꯥ ꯍꯥꯏꯅ ꯇꯧꯒꯦ ꯌꯦꯡꯒꯦ꯫ ꯑꯗꯨꯏꯁꯦ ꯃꯥ ꯀꯩꯅꯣ ꯑꯩꯉꯣꯟꯗ ꯉꯥꯏꯍꯥꯛ ꯃꯃꯥꯡꯗꯗꯤ ꯐꯣꯟ ꯇꯧꯔꯝꯃꯦꯕ, ꯗ꯭ꯌꯨꯇꯤꯗꯩ ꯍꯜꯂꯛꯄꯒ ꯃꯥ ꯁꯥꯟꯅꯔꯤ ꯍꯥꯏꯅꯅꯦ꯫ ꯑꯗꯣ ꯇꯧ ꯌꯦꯡꯒꯦ, ꯂꯧꯈꯠꯂꯛꯄ꯭ꯔꯥ ꯌꯦꯡꯒꯦ꯫ ꯑꯩꯈꯣꯏ ꯃꯄꯥꯗ ꯑꯃꯨꯛ ꯇꯧꯔꯒꯦ꯫ ꯂꯧꯈꯠꯈꯤꯗ꯭ꯔꯦ, ꯕꯣꯜ ꯁꯥꯟꯅ ꯂꯩꯈ꯭ꯔ ꯃꯥꯜꯂꯦ꯫ ꯍꯦꯜꯂꯣ, ꯅꯪ ꯁꯥꯟꯅꯕ ꯂꯣꯏꯔꯕꯣ? ꯀꯩꯅꯣꯅꯦ ꯅꯪ, ꯀꯩꯅꯣ ꯅꯪꯅ ꯑꯩꯉꯣꯟꯗ ꯍꯥꯏꯔꯛꯑꯣ ꯍꯥꯏꯁꯦ? ꯑꯩꯅ ꯁ꯭ꯋꯥꯏ ꯁ꯭ꯋꯥꯏ ꯂꯥꯎꯅ ꯂꯩꯔꯦ꯫ ꯅꯪ ꯖꯤꯃꯦꯜ, ꯏꯃꯦꯜꯗ ꯆꯪꯗ꯭ꯔꯣ ꯆꯧꯅ? ꯀꯩꯅꯣ, ꯏꯃꯦꯜꯗꯒꯤꯅ ꯌꯨꯇ꯭ꯌꯨꯕꯇꯒꯤ ꯂꯥꯛꯏꯗꯨ ꯎꯗ꯭ꯔꯣ? ꯀꯣꯡꯒ꯭ꯔꯦꯆꯨꯂꯦꯁꯟ, ꯒꯨꯗ ꯂꯛ ꯕꯤꯗꯤꯞ, ꯅꯣꯏꯒꯤ ꯀꯩꯅꯣ, ꯗꯦꯠ 22ꯗ ꯀꯩꯅꯣ, ꯑꯩꯈꯣꯏꯒꯤ ꯁꯦꯂꯔꯤ ꯀꯩꯅꯣ ꯑꯣꯏꯈ꯭ꯔꯦ ꯍꯥꯏꯅ, ꯔꯤꯂꯤꯁ ꯑꯣꯏꯈ꯭ꯔꯦ ꯍꯥꯏꯅ꯫ ꯑꯗꯨ ꯑꯩꯅ ꯅꯍꯥꯟ ꯗꯦꯠ 22ꯗꯅ ꯆꯪꯈ꯭ꯔꯦ꯫ ꯑꯩꯅ ꯖꯤꯃꯦꯜꯁꯨ ꯉꯁꯤꯗꯤ ꯀꯔꯤꯅꯣ ꯑꯉꯥꯡꯕ ꯃꯌꯥꯝ ꯑꯃ ꯃꯊꯛꯁꯤꯗ ꯇꯔꯨꯛꯈꯛ ꯀꯩꯅꯣ ꯃꯦꯁꯦꯖ ꯂꯥꯛꯏꯁꯦ ꯀꯔꯤꯅꯣ ꯍꯥꯏꯅ ꯑꯩ ꯌꯦꯡꯉꯨꯔꯦ꯫ ꯑꯗꯨ ꯑꯩꯗꯤ ꯑꯗꯨ ꯍꯥꯏꯔꯛꯄꯗꯣ ꯑꯩ ꯊꯥꯖꯃꯟꯗꯗꯅ ꯑꯩ ꯑꯦꯛꯁꯤꯁꯀꯤꯗꯣ ꯆꯪꯅ ꯌꯦꯡꯉꯦ, ꯑꯗꯨꯒ ꯌꯥꯎꯅ ꯂꯩꯔꯝꯕꯩ ꯋꯥꯔꯤꯅꯤꯅꯦ꯫ ꯀꯩꯅꯣ ꯅꯪꯕꯨ, ꯅꯪ ꯀꯩꯅꯣ ꯅꯪꯅ ꯐꯥꯗ꯭ꯔꯤ ꯐꯥꯗ꯭ꯔꯤ ꯍꯥꯏꯔꯒ ꯀꯃꯥꯏꯅ ꯇꯧꯔꯤꯅꯣ ꯑꯗꯨꯗꯣ? ꯌꯦꯡꯉꯨ, ꯅꯪ ꯖꯤꯃꯦꯜ ꯊꯥꯖꯗ꯭ꯔꯒ ꯌꯦꯡꯉꯨ, ꯖꯤꯃꯦꯜꯗꯨꯗ ꯂꯩꯔꯤꯗꯣ ꯌꯦꯡꯉꯨꯅꯦ, ꯗꯦꯠ 22ꯗ ꯂꯥꯛꯏꯗꯣ꯫ 22ꯗ, 22, 22, 22꯫ ꯅꯪ ꯑꯩꯉꯣꯟꯗ ꯎꯠꯇ꯭ꯔꯤꯁꯦ ꯀꯃꯥꯏꯅ? ꯀꯩ ꯅꯉꯣꯟꯗ ꯎꯠꯇꯦ? ꯀꯩꯅꯣ ꯑꯩꯉꯣꯟꯗ ꯎꯠꯂꯒ ꯅꯉꯣꯟꯗ ꯎꯠꯇꯦ ꯍꯥꯏꯗꯣ ꯀꯩ ꯍꯥꯏꯅꯣ ꯑꯗꯨꯅ? ꯎꯠꯇꯕ ꯄꯩꯁꯥ ꯆꯪꯉꯦ ꯌꯥꯔꯦ꯫ ꯑꯦꯀꯥꯎꯟꯗ? ꯑꯩ ꯑꯦꯛꯁꯤꯁꯇꯣ ꯆꯪꯅ ꯂꯩꯔꯝꯃꯤꯅꯦ꯫ ꯑꯌꯥ, ꯂꯨꯄꯥ ꯀꯌꯥ ꯆꯪꯉꯤꯕ? 19,000꯫ ꯑꯩꯒꯤ ꯑꯗꯨꯃꯥꯏꯅ? ꯍꯥ? ꯅꯪ ꯀꯩꯅꯣꯗꯨꯗ ꯏꯔꯤꯗꯨ ꯎꯗ꯭ꯔꯣ? ꯑꯩ ꯃꯆꯤꯟ ꯊꯤꯕꯒ ꯀꯔꯤꯝ ꯅꯠꯇꯦ꯫ ꯅꯪ ꯏꯔꯤꯗꯨꯗ, ꯗꯦꯠ 22ꯗ ꯏꯔꯤꯗꯨ ꯎꯗ꯭ꯔꯣ? ꯒꯨꯗ ꯂꯛ ꯕꯤꯗꯤꯞ, ꯅꯣꯏ ꯀꯣꯡꯒ꯭ꯔꯦꯆꯨꯂꯦꯁꯟ, ꯌꯨꯇ꯭ꯌꯨꯕꯇꯒꯤ ꯁꯦꯂꯔꯤ ꯍꯥꯞꯄꯦ 19,000 ꯍꯥꯏꯅ ꯏꯔꯤꯗꯨ ꯌꯦꯡꯉꯨꯅꯦ꯫ ꯅꯪ ꯑꯝꯇ ꯄꯥꯅ ꯐꯖꯅ ꯌꯦꯡꯉꯨꯅꯦ꯫ ꯀꯥꯏꯅꯣꯅꯦ, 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 ꯀꯥꯏꯅꯣ? ꯁꯦ, ꯊꯤ ꯐꯪꯗ꯭ꯔꯦ, ꯑꯩ ꯁ꯭ꯀ꯭ꯔꯤꯟꯁꯣꯠ ꯃꯥꯏꯔ ꯊꯥꯔꯛꯀꯦꯁꯦ꯫ ꯊꯥꯒꯦ, ꯊꯥꯒꯦ꯫ ꯆꯪꯉꯛꯑꯕ? ꯈꯪꯗꯦ꯫ ꯊꯥꯈ꯭ꯔꯕꯅꯤ꯫ ꯑꯩꯉꯣꯟꯗ ꯕ꯭ꯂꯨ ꯇꯤꯛ ꯃꯥꯔꯤꯈ꯭ꯔꯦ꯫ ꯋꯥꯊꯤ ꯉꯥꯡꯅꯨ꯫ ꯆꯪꯉꯛꯇ꯭ꯔꯣ? ꯏꯁ, ꯂꯣꯏꯔꯦꯍꯦ ꯅꯪ꯫ ꯄ꯭ꯔꯦꯡ ꯇꯧꯔꯤꯃꯤꯅꯦ ꯑꯩ ꯅꯉꯣꯟꯗ꯫ ꯑꯣ, ꯅꯪ ꯑꯩꯉꯣꯟꯗ ꯇꯧꯔꯦ, ꯅꯪ ꯁꯥꯟꯅꯕꯒ ꯇꯣꯛꯑꯣꯗꯅ ꯑꯩꯉꯣꯟꯗ꯫ ꯑꯣꯏ, ꯄꯨꯇꯨꯔꯨ ꯃꯦꯁꯦꯖ ꯊꯥꯔꯛꯏꯔꯥ ꯅꯉꯣꯟꯗ? ꯑꯩꯅ ꯑꯍꯥꯟꯕꯗ ꯄꯨꯇꯨꯔꯨꯗ ꯇꯧꯕ, ꯄꯨꯇꯨꯔꯨ ꯅꯪ ꯊꯥꯖꯗꯦ, ꯄꯨꯇꯨꯔꯨꯗꯤ ꯄꯨꯔꯥ ꯊꯥꯖꯈ꯭ꯔꯦ ꯃꯥꯗꯤ꯫ ꯑꯣꯏꯃꯥ, ꯀꯣꯡꯒ꯭ꯔꯦꯆꯨꯂꯦꯁꯟ ꯀꯥꯏꯅ ꯏꯁꯩꯒ ꯁꯛꯂꯛꯑꯦꯅꯦ꯫ ꯑꯩꯅ ꯍꯥꯏꯕ, "ꯂꯨꯄꯥ 500 ꯈꯛꯅꯦ, ꯅꯪ ꯂꯧꯔꯣ, ꯂꯨꯄꯥ 500 ꯈꯛꯅ ꯏꯀꯨꯕꯣꯛꯇ ꯄꯤꯔꯣ, ꯂꯨꯄꯥ 500 ꯈꯛꯅꯅꯦ, ꯉꯥ ꯀꯩꯅꯣ ꯇꯧꯔꯒ ꯆꯥꯎ" ꯍꯥꯏꯅ ꯄꯨꯇꯨꯔꯨ ꯄꯨꯔꯥ ꯊꯥꯖꯔꯨꯔꯦ꯫ ꯃꯥ ꯑꯩ ꯒꯨꯒꯜ ꯄꯦꯗ ꯄꯩꯁꯥ ꯍꯥꯞꯈ꯭ꯔꯕꯅꯤ, ꯌꯦꯡꯉꯨ ꯌꯦꯡꯉꯨ, ꯑꯩꯉꯣꯟꯗꯩ ꯆꯪꯈ꯭ꯔꯦ ꯀꯥꯏꯅ ꯍꯥꯏꯕ꯫ ꯄꯨꯇꯨꯔꯨꯁꯨ ꯄꯨꯔꯥ ꯊꯥꯖꯔꯦ, ꯅꯪꯁꯨ ꯊꯥꯖꯕ꯭ꯔꯕ? ꯊꯥꯖꯕ ꯍꯥꯏꯕꯨ ꯑꯩ ꯑꯣꯏꯃꯥ ꯁ꯭ꯋꯥꯏ ꯂꯥꯎꯏꯅꯦ, ꯑꯣꯏꯃꯥ ꯇꯣꯛꯑ ꯆꯨꯝꯃꯦ꯫ ꯅꯪꯗꯣ ꯑꯩꯗꯤ ꯅꯪ ꯑꯩꯒꯤ ꯌꯨꯇꯨꯕ ꯄꯩꯁꯥꯁꯦ ꯉꯥꯏ ꯂꯩꯔꯝꯃꯤꯅꯦ ꯑꯗꯨꯑꯣꯏꯗꯤ꯫ ꯀꯩꯅꯣꯅꯦ, ꯄꯩꯁꯥꯕꯨ ꯀꯩꯅꯣꯅꯦ, ꯌꯨꯇꯨꯕꯀꯤ ꯄꯩꯁꯥ ꯉꯁꯥꯏ ꯄꯩꯁꯥꯁꯦ ꯉꯥꯏꯔꯤꯅꯦ ꯑꯩꯗꯤ꯫ ꯑꯗꯣ ꯑꯩ ꯄ꯭ꯔꯦꯡꯁꯦ ꯌꯥꯝ ꯌꯥꯝ ꯅꯣꯛꯅꯤꯡꯉꯦ꯫ ꯑꯩ ꯌꯥꯝ ꯁꯥꯡꯍꯟꯅꯤꯡꯗꯕ, ꯚꯤꯗꯤꯑꯣ ꯌꯥꯝ ꯁꯥꯡꯉꯤꯗꯅ ꯑꯩꯅ ꯅꯪꯉꯣꯟꯗꯗꯤ ꯂꯣꯏꯁꯤꯟꯈꯔꯦ꯫ ꯑꯗꯨꯏ ꯊꯝꯃꯒꯦ꯫ ꯑꯗꯨꯑꯣꯏꯗꯤ ꯑꯩꯈꯣꯏ ꯃꯥꯗ ꯑꯃꯨꯛ ꯑꯝꯇ ꯑꯃꯨꯛ ꯇꯧ ꯌꯦꯡꯒꯦ꯫ ꯅꯪ ꯄꯨꯔꯥ ꯃꯥꯜꯂꯨꯔꯕ ꯅꯪꯁꯨ? ꯑꯩꯁꯦ ꯅꯣꯏ ꯅꯪꯉꯣꯟꯗ, ꯑꯩꯅ ꯄꯨꯇꯨꯅꯨꯗ ꯇꯧ, ꯑꯩ ꯈꯟꯗꯦ, ꯄꯨꯇꯨꯅꯨꯗ ꯇꯧꯒꯦ ꯍꯥꯏꯅ ꯈꯜꯂꯝꯃꯦꯕ꯫ ꯑꯗ ꯑꯩ ꯅꯪꯉꯣꯟꯗ ꯍꯥꯏꯗꯣꯛꯑꯁꯤꯔꯥ ꯈꯟꯕ, ꯑꯩ ꯍꯥꯏꯔꯔꯣꯏ, ꯃꯁꯤ ꯅꯪꯉꯣꯟꯗ ꯑꯃꯨꯛ ꯇꯧꯒꯦ ꯍꯥꯏꯗꯅ ꯇꯧꯕ ꯑꯩꯅ꯫ ꯑꯩ ꯌꯥꯝ ꯅꯨꯡꯉꯥꯏꯔꯦ ꯉꯁꯤ, ꯄꯨꯇꯨꯅꯨꯁꯨ ꯄꯨꯔꯥ ꯊꯥꯖꯔꯦ, ꯅꯪꯁꯨ ꯌꯥꯝ ꯊꯥꯖꯈ꯭ꯔꯦ, ꯌꯥꯝ ꯅꯨꯡꯉꯥꯏꯔꯦ꯫ ꯍꯧꯖꯤꯛ ꯑꯩꯈꯣꯏ ꯃꯥ ꯑꯃꯨꯛ ꯇꯧꯈꯤꯒꯦ꯫ ꯍꯥ? ꯏꯅꯦꯝꯕꯣꯛ ꯇꯧꯒꯦ ꯇꯧꯕ, ꯏꯅꯦꯝꯕꯣꯛꯇꯤ ꯃꯣꯕꯥꯏꯜ ꯂꯩꯇꯕꯅꯤꯅ ꯇꯧꯔꯔꯣꯏꯅ꯫ ꯑꯇꯩꯗꯤ ꯀꯅꯥꯗ ꯇꯧꯗꯣꯔꯤ? ꯑꯇꯩꯗꯤ ꯇꯧꯔꯔꯣꯏ꯫ ꯄꯨꯇꯨꯅꯨ ꯑꯃ ꯇꯧꯔꯦ, ꯅꯪꯉꯣꯟꯗ ꯑꯃ ꯇꯧꯔꯦ, ꯑꯩꯈꯣꯏ ꯃꯥꯗ ꯑꯃꯨꯛ ꯇꯧꯔꯅꯤ꯫ ꯐꯔꯦ, ꯊꯝꯃꯣ, ꯑꯩꯈꯣꯏ ꯃꯥꯗ ꯑꯃꯨꯛ ꯇꯧꯔꯒꯦ ꯑꯗꯨ ꯑꯣꯏꯗꯤ꯫ ꯍꯧꯖꯤꯛ ꯃꯥ ꯑꯃꯨꯛ ꯊꯝꯈ꯭ꯔꯦ꯫ ꯃꯉꯣꯟꯗꯗꯤ ꯀꯌꯥ ꯅꯨꯡꯉꯥꯏꯇ꯭ꯔꯦ, ꯑꯩ ꯏꯆꯟꯅꯨꯄꯤꯗ ꯌꯥꯝ ꯅꯨꯡꯉꯥꯏꯈ꯭ꯔꯦ꯫ ꯃꯥꯗꯤ ꯑꯗꯨꯝ ꯐꯥꯈꯤꯅꯦꯕ, ꯃꯥꯗꯤ ꯃꯥꯏ ꯀꯁꯝꯒ ꯆꯥꯎ ꯍꯥꯏꯁꯜꯂꯛꯏꯁꯦ ꯌꯦꯡꯉꯣ꯫ ꯑꯗꯨꯗꯩꯗꯤ ꯃꯥꯗꯤ ꯃꯥꯒꯤ ꯀꯁꯝꯒ ꯁꯨꯝ ꯆꯥꯎ ꯍꯥꯏꯁꯜꯂꯛꯏꯁꯤꯅꯤ꯫ ꯑꯗꯨꯒꯩꯗꯤ ꯑꯩꯈꯣꯏ ꯃꯥꯗ ꯑꯃꯨꯛ ꯇꯧꯒꯦ ꯌꯦꯡꯒꯦ, ꯐꯥꯒꯤ ꯇꯧ ꯌꯦꯡꯒꯦ, ꯑꯩꯈꯣꯏ ꯃꯥꯗ ꯀꯩ ꯍꯥꯏꯔꯛꯀꯦ ꯌꯦꯡꯒꯦ꯫ ꯑꯩ ꯌꯥꯝ ꯅꯣꯛꯅꯤꯡꯉꯦꯕꯣ꯫ ꯑꯩꯈꯣꯏ ꯃꯥꯗꯁꯨ ꯅꯨꯡꯉꯥꯏꯅꯤ꯫ ꯑꯩꯈꯣꯏ ꯃꯥꯗꯤ ꯊꯥꯖꯈꯤꯗꯣꯏꯅꯤ꯫ ꯑꯩꯈꯣꯏ ꯃꯥꯗꯤ ꯍꯥꯏꯕꯒ ꯃꯥꯗꯤ ꯊꯥꯖꯒꯟꯈꯤꯅꯦꯕ, ꯊꯥꯖꯈꯤꯅꯤ ꯃꯥꯗꯤ꯫ ꯍꯥꯏꯁꯟꯁꯦ꯫ ꯍꯦꯜꯂꯣ? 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 ꯑꯩꯈꯣꯏ ꯃꯥꯏꯁꯦ ꯌꯥꯗ꯭ꯔꯦ, ꯑꯃꯨꯛꯀ ꯑꯃꯨꯛ ꯇꯧꯒꯦ꯫ ꯑꯩꯈꯣꯏ ꯃꯥ ꯑꯣꯏꯅ ꯇꯧꯔꯦ꯫ ꯍꯟꯅ꯫ ꯍꯦꯜꯂꯣ? ꯍꯥ? ꯇꯥꯗ꯭ꯔꯅꯦ? ꯅꯪꯂꯣ? ꯃꯃꯥ ꯂꯩꯇ꯭ꯔꯣ? ꯅꯣꯏ ꯑꯅꯤꯃꯛ ꯇꯥꯔꯁꯨ ꯌꯥꯏꯅꯦ꯫ ꯑꯩꯒꯤ ꯅꯨꯡꯉꯥꯏꯕ ꯄꯥꯎ ꯑꯃ ꯇꯥꯅꯤꯡꯕ꯭ꯔꯥ? ꯅꯨꯡꯉꯥꯏꯕ ꯄꯥꯎꯅꯤꯅꯦ꯫ ꯑꯩ ꯏꯁꯥꯒ ꯍꯨꯃꯥꯡꯒ ꯆꯦꯟꯊꯔꯦ, ꯈꯨꯠ ꯁꯥꯒ ꯂꯣꯏꯅ꯫ ꯃꯃꯥ, ꯏꯆꯦ ꯅꯨꯡꯉꯥꯏꯕ ꯄꯥꯎ ꯂꯩꯔꯦ ꯍꯥꯏꯅꯦ꯫ ꯍꯨꯃꯥꯡꯒ ꯆꯦꯟꯊꯔꯦ ꯍꯥꯏ꯫ ꯍꯥꯏꯔꯣ, ꯍꯥꯏꯔꯣ, ꯇꯥꯔꯦ꯫ ꯀꯔꯤ ꯃꯥꯜꯂꯤ? ꯑꯩꯒꯤ ꯅꯨꯡꯉꯥꯏꯕ ꯄꯥꯎꯁꯦ ꯑꯩ ꯋꯥꯒ ꯉꯥꯡꯕ ꯊꯣꯛꯇ꯭ꯔꯕꯅꯤꯕꯣ꯫ ꯀꯔꯤ ꯃꯥꯜꯂꯤ? ꯅꯨꯡꯉꯥꯏꯕ ꯄꯥꯎꯅꯦ, ꯃꯃꯥꯗꯤ ꯀꯩꯅꯣꯝ ꯇꯧꯈꯔꯦ, ꯃꯃꯥꯅ꯫ ꯅꯨꯡꯉꯥꯏꯕ ꯄꯥꯎꯅꯦ ꯍꯥꯏꯁꯦ꯫ ꯅꯨꯡꯉꯥꯏꯕ ꯄꯥꯎꯅꯤꯅꯦ, ꯑꯩꯒꯤ ꯅꯨꯡꯉꯥꯏꯕ ꯄꯥꯎꯅꯦ꯫ ꯑꯩ ꯀ꯭ꯂꯥꯛꯀꯁꯦ ꯀꯩꯅꯣꯝ ꯇꯧꯔꯦꯅꯦ, ꯅꯨꯡꯉꯥꯏꯃꯟꯈꯤꯗꯅ, ꯅꯨꯡꯉꯥꯏꯃꯟꯈꯤꯗꯅ ꯋꯥꯟꯊꯔꯦ, ꯑꯩ ꯐꯃꯨꯡꯗ ꯂꯣꯡ ꯇꯥ ꯂꯩꯔꯦ꯫ ꯄꯩꯁꯥ ꯆꯪꯉꯛꯄ ꯃꯥꯜꯂꯤ꯫ ꯍꯥ? ꯄꯩꯁꯥ ꯆꯪꯉꯛꯄ ꯃꯥꯜꯂꯤ, ꯌꯨꯇꯨꯕꯀꯤ ꯄꯩꯁꯥ ꯐꯪꯉꯕꯣ? ꯑꯁ, ꯅꯪ ꯌꯥꯝ ꯐꯖꯅ ꯈꯪꯉꯤꯌꯦ ꯑꯗꯨꯗꯤ꯫ ꯍꯥ? ꯑꯗꯨꯅꯤꯅꯦ, ꯀꯩꯅꯣ, ꯑꯩꯅ ꯍꯧꯖꯤꯛꯇ ꯔꯕꯤꯟꯗꯁꯨ ꯉꯥꯡꯉꯝꯃꯤꯕ, ꯅꯪ ꯀꯩꯒꯤꯅꯣ ꯈꯪꯗ꯭ꯔꯤꯁꯦ? ꯇꯥꯡ 22ꯗꯅ ꯄꯩꯁꯥ ꯆꯪꯉꯛꯑꯝꯃꯦ, ꯑꯗꯨꯒ ꯃꯥꯅ ꯁꯨꯗ꯭ꯔꯤ, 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 ꯁꯨꯗ꯭ꯔꯤ ꯍꯥꯏꯅ ꯍꯥꯏꯅ ꯂꯩ꯫ ꯑꯗꯨꯒ ꯑꯩꯅ ꯉꯁꯤꯁꯦ ꯀꯔꯤꯅꯣ ꯏꯃꯦꯜꯁꯤꯗ ꯃꯦꯁꯦꯖ ꯂꯥꯛꯏꯁꯦ ꯍꯥꯏꯅ ꯄꯥꯔꯨꯔꯦꯅꯦ꯫ ꯑꯗꯨꯒ ꯃꯣꯏ ꯍꯥꯏꯔꯛꯏꯕ, "ꯀꯣꯡꯒ꯭ꯔꯦꯆꯨꯂꯦꯁꯟ, ꯒꯨꯗ ꯂꯛ ꯕꯤꯗꯤꯝ, ꯅꯪꯒꯤ ꯀꯩꯅꯣ, ꯕꯦꯇꯣꯟ ꯔꯤꯂꯤꯁ ꯑꯣꯏꯈ꯭ꯔꯕꯅꯤ" ꯀꯥꯏꯅ ꯍꯥꯏꯔꯛꯏꯕ꯫ ꯑꯣꯏꯃꯥ, ꯑꯩꯅ ꯑꯗꯨꯗꯩꯗꯤ ꯑꯩ ꯆꯦꯛ ꯇꯧꯔꯦꯅꯦ, ꯑꯗꯨꯒ ꯌꯥꯎꯔꯝꯃꯦꯅꯦ 19,000ꯒ꯫ ꯑꯩꯗꯤ ꯉꯥꯎꯅ ꯁꯤꯗꯣꯔꯦꯅꯦ꯫ ꯃꯤꯉꯣꯟꯗ ꯄꯩꯁꯥ ꯃꯃꯜ ꯍꯥꯏꯗꯣꯛꯄꯕꯨꯗꯤ ꯌꯥꯗꯦ, ꯅꯣꯏꯗꯗꯤ ꯑꯍꯥꯟꯕ ꯍꯥꯏꯗꯣꯔꯛꯏꯅꯤꯅ꯫ ꯑꯩ ꯄꯨꯇꯨꯅꯨꯗꯁꯨ ꯐꯣꯟ ꯇꯧꯔꯦ, ꯄꯨꯇꯨꯅꯨꯗ ꯍꯥꯏꯈꯤꯕ, "ꯄꯨꯇꯨꯅꯨ, ꯑꯩ ꯍꯔꯥꯎꯃꯟꯒꯤꯅ ꯂꯣꯏꯔꯦ, ꯅꯪꯒꯤ ꯊꯥꯎ ꯍꯥꯟꯅꯕ ꯂꯨꯄꯥ 500 ꯈꯛ ꯍꯥꯞꯄꯛꯑꯒꯦ, ꯏꯀꯨꯕꯣꯛꯇ 500 ꯑꯃ ꯍꯥꯞꯄꯣ, ꯉꯥ ꯆꯔꯥ ꯑꯃ ꯃꯥꯟꯊꯣꯏꯒ ꯀꯩꯅꯣꯒ ꯆꯥꯎꯔꯣ" ꯍꯥꯏꯅ ꯍꯥꯏꯔꯤꯕ꯫ ꯑꯗꯣ ꯅꯣꯏꯒꯤꯁꯨ ꯂꯨꯄꯥ 500 ꯈꯛꯀ ꯍꯥꯞꯄꯛꯑꯒꯦ, ꯅꯣꯏꯁꯨ ꯉꯥ ꯆꯔꯥ ꯑꯃ ꯆꯥꯔꯣ꯫ ꯑꯩꯗꯤ ꯍꯔꯥꯎꯃꯟꯒꯤꯅ ꯋꯥꯒ ꯉꯥꯡ ꯉꯝꯗ꯭ꯔꯦ꯫ ꯑꯗꯨꯅꯤꯅꯦ, ꯑꯗꯨꯅꯦ꯫ ꯑꯁ, ꯑꯩꯗꯤ ꯍꯔꯥꯎꯃꯟꯒꯅ ꯀꯣꯛꯀ ꯉꯥꯎꯔꯕꯅꯤ꯫ ꯑꯩꯅ ꯍꯦꯛꯇ ꯔꯕꯤꯟꯗ ꯉꯥꯡꯉꯝꯃꯤꯅꯦ, ꯅꯪꯅ ꯆꯪꯉꯁꯨ ꯈꯪꯗꯕ, ꯗꯣꯂꯔ ꯁꯨꯗ꯭ꯔꯤ ꯁꯨꯗ꯭ꯔꯤ ꯍꯥꯏꯅ꯫ ꯑꯗꯨ ꯌꯦꯡꯉꯨ, ꯑꯦꯀꯥꯎꯟꯗ ꯑꯩ ꯂꯨꯄꯥ 500ꯈꯛ ꯍꯥꯞꯄꯒꯦ, ꯍꯧꯖꯤꯛ ꯍꯧꯖꯤꯛ ꯍꯥꯞꯄꯒꯦ꯫ ꯌꯦꯡꯉꯨ, ꯑꯩ ꯍꯔꯥꯎꯃꯟꯒꯅ ꯑꯩ ꯆꯥꯏꯊꯣꯛꯍꯧꯗ꯭ꯔꯣꯕꯅꯤ ꯄꯩꯁꯥꯒ꯫ ꯍꯥ? ꯂꯥꯏ ꯈꯨꯔꯨꯝꯕꯕꯨꯗꯤ ꯈꯨꯔꯨꯝꯗꯣꯏꯅꯤ꯫ ꯁꯦ ꯍꯧꯖꯤꯛ ꯍꯥꯞꯄꯛꯑꯒꯦ ꯌꯦꯡꯉꯨ, ꯆꯪꯉꯕ ꯌꯦꯡꯉꯨ, ꯆꯪꯈ꯭ꯔꯦ ꯑꯩꯉꯣꯟꯗꯒꯤ꯫ ꯆꯪꯉꯕ? ꯆꯪꯉꯕ? ꯄꯨꯇꯨ, ꯑꯩꯁꯨ ꯐꯣꯟ ꯇꯧꯔꯨꯕꯗ ꯄꯨꯇꯨꯅ ꯃꯃꯥꯁꯨ ꯀꯞꯄꯤ ꯍꯥꯏ, ꯄꯔꯨꯒ ꯁꯣꯅꯨꯒ ꯀꯞꯄ ꯎꯕꯗ ꯍꯥꯏꯅ꯫ ꯑꯗꯣ ꯉꯔꯥꯡꯅ ꯀꯞꯄꯦ, ꯉꯔꯥꯡ ꯚꯤꯗꯤꯑꯣ ꯌꯦꯡꯉ ꯀꯞꯄꯦ꯫ ꯍꯧꯖꯤꯛ ꯑꯃꯨꯛ ꯑꯩꯒꯤ ꯚꯤꯗꯤꯑꯣ ꯀꯩꯅꯣ ꯇꯥꯕꯗ ꯍꯔꯥꯎꯗ꯭ꯔꯣ ꯅꯣꯏ? ꯑꯗꯨꯅꯤꯅ ꯍꯔꯥꯎꯕ, ꯑꯗꯨꯅꯤꯅꯦ ꯉꯁꯥꯏꯅ ꯅꯨꯡꯉꯥꯏꯇꯕꯒꯤ, ꯍꯥꯏꯗꯤ ꯃꯄꯥꯗꯣ ꯀꯞꯅꯤꯡꯕꯗꯣ ꯑꯩꯁꯨ ꯀꯞꯇ ꯑꯗꯨꯅꯤꯅꯦ꯫ ꯑꯗꯨꯒꯤꯗꯤ ꯌꯦꯡꯉꯁꯤꯅ ꯃꯥꯅ ꯐꯣꯇꯣꯗꯨꯗ ꯌꯦꯡꯍꯟꯕ, ꯑꯗꯨꯒꯅꯦ ꯌꯦꯡꯊꯣꯛꯑꯁꯤ ꯍꯥꯏꯗꯅ ꯌꯦꯡꯊꯣꯛꯑꯦ꯫ ꯑꯣ, ꯑꯩꯗꯤ ꯍꯔꯥꯎꯃꯟꯒꯅ ꯂꯣꯏꯔꯦ꯫ ꯑꯗꯨ ꯑꯣꯏꯗꯤ ꯑꯃꯈꯛꯀ ꯍꯥꯏꯔꯛꯎꯔꯥ? ꯑꯩ ꯅꯣꯏꯗ ꯄ꯭ꯔꯦꯡ ꯇꯧꯔꯤꯅꯤꯅꯦ꯫ ꯏꯃꯥ, ꯑꯩ ꯁꯤꯗꯣꯔꯦ, ꯑꯩ ꯍꯥꯏꯅꯤꯡꯕꯅ ꯁꯤꯔꯛꯇꯣꯔꯦ, ꯉꯝꯗ꯭ꯔꯦ, ꯑꯩ ꯄ꯭ꯔꯦꯡ ꯇꯧꯗꯣꯔꯦ꯫ ꯑꯩ ꯄꯨꯇꯨꯔꯨꯁꯨ, "ꯏꯅꯝꯃ, ꯀꯣꯡꯒ꯭ꯔꯦꯆꯨꯂꯦꯁꯟ" ꯍꯥꯏꯅ ꯏꯁꯩꯒ ꯀꯟꯅ ꯁꯛꯂꯛꯏ, ꯏꯃꯥꯗꯤ ꯊꯥꯖꯃꯟꯈꯤꯗꯅ꯫ ꯅꯣꯏꯁꯨ ꯊꯥꯖꯧꯔꯕ? ꯅꯨꯡꯉꯥꯏꯔꯦꯗ ꯑꯩꯗꯤ꯫ ꯃꯥꯜꯂꯨꯔꯕ ꯅꯣꯏꯁꯨ ꯐꯖꯅ? ꯑꯩ ꯁꯤꯗꯣꯔꯦ, ꯑꯩ ꯁꯤꯗꯣꯔꯦ꯫ ꯉꯁꯥꯏꯗꯩ ꯅꯣꯛꯄꯗ ꯔꯕꯤꯗ ꯑꯃꯨꯛ ꯉꯥꯡꯉꯨꯔꯦ, "ꯅꯪ ꯈꯪꯗꯕ, ꯄꯩꯁꯥ ꯆꯪꯉꯛꯑꯁꯨ ꯈꯪꯗꯕ, ꯗꯣꯂꯔ ꯁꯨꯗ꯭ꯔꯦ ꯁꯨꯗ꯭ꯔꯦ꯫" ꯔꯕꯤ ꯂꯥꯁꯇ "ꯑꯩ ꯀꯁꯝ ꯆꯥꯎ ꯌꯦꯡꯒꯦ" ꯍꯥꯏꯔꯦ, ꯑꯗꯨꯒꯗꯤ ꯍꯥꯏꯗꯣꯛꯑꯦꯅ ꯃꯉꯣꯟꯗꯁꯨ꯫ ꯍꯣꯏ ꯏꯃꯥ, ꯏꯆꯥꯅ ꯃꯔꯣꯟ ꯑꯃ ꯂꯥꯡ, ꯑꯩ ꯑꯩ ꯁꯤꯗꯣꯔꯦ, ꯅꯣꯛꯃꯟꯈꯤꯗꯅ ꯋꯥꯔꯦꯕꯣ꯫ ꯍꯥ? ꯀꯔꯤ? ꯑꯗꯨꯅꯤ ꯃꯥꯟꯕ꯭ꯔꯥ ꯊꯥꯖꯅꯕ ꯄꯨꯇꯨꯅꯨ ꯁꯤꯡꯈ꯭ꯔꯕ ꯅꯪꯕꯨ? ꯑꯩꯅ ꯍꯥꯏꯕ, "ꯄꯨꯇꯨꯅꯨ ꯅꯪ ꯁꯤꯡꯈ꯭ꯔꯕ ꯅꯪ ꯑꯩꯒꯤ ꯀꯩꯅꯣ ꯐꯥꯒꯅ?" ꯃꯥ ꯑꯍꯥꯟꯕꯗꯕꯨꯗꯤ ꯍꯥꯏꯔꯛꯏꯕ, "ꯏꯅꯝꯃ ꯅꯪ ꯄ꯭ꯔꯦꯡꯛ ꯇꯧꯏꯔꯥ?" ꯑꯩ꯫ ꯑꯗꯣ ꯃꯥꯁꯦ ꯄꯨꯔꯥ ꯊꯥꯖꯍꯟꯕ ꯑꯩꯅ, ꯃꯥꯁꯦ ꯄꯨꯔꯥ ꯊꯥꯖꯔꯨꯔꯦ꯫ ꯑꯗꯣ ꯂꯥꯁꯇ ꯄ꯭ꯔꯦꯡꯛꯅꯦ ꯍꯥꯏꯗꯣ ꯅꯣꯛꯈ꯭ꯔꯦ꯫ ꯍꯣꯏ ꯃꯥ, ꯍꯣꯏ ꯃꯥ, ꯂꯣꯏꯔꯦ꯫ ꯂꯣꯏꯔꯦ, ꯂꯣꯏꯔꯦ, ꯑꯩ ꯄ꯭ꯔꯦꯡꯛ ꯇꯧꯕ ꯂꯣꯏꯔꯦ꯫ ꯑꯩ ꯁꯤꯗꯣꯔꯦ, ꯋꯥꯃꯟꯗꯅ, ꯅꯣꯛꯃꯟꯗꯅ꯫ ꯑꯗꯣ ꯊꯝꯃꯒꯦ, ꯉꯥꯏꯍꯥꯛ ꯂꯩꯔꯒ ꯑꯃꯨꯛ ꯇꯧꯔꯛꯑꯒꯦ꯫ ꯖꯨꯂꯤ, ꯑꯝꯇ ꯅꯣꯛꯂꯛꯎꯁꯦ ꯅꯪ꯫ ꯃꯥꯜꯂꯨꯔꯕꯣ? ꯃꯥꯜꯂꯨꯔꯕꯣ ꯐꯖꯅ? ꯍꯣꯏ ꯃꯥ, ꯑꯩꯁꯨ ꯃꯥꯟꯗꯣꯔꯦ ꯍꯥꯏꯅ ꯃꯇꯝꯁꯦ ꯇꯧꯁꯟꯕ ꯑꯩꯁꯨ꯫ ꯐꯔꯦ, ꯐꯔꯦ, ꯊꯝꯃꯒꯦ꯫ ꯊꯝꯈ꯭ꯔꯦ ꯃꯌꯥꯝ, ꯏꯆꯥꯅ ꯃꯔꯣꯟ ꯑꯃ ꯂꯥꯡ, ꯑꯗꯩꯗꯤ ꯑꯩꯅ ꯍꯥꯏꯗꯣꯛꯅꯤꯡꯕꯅ ꯍꯥꯏꯗꯣꯛꯅꯤꯡꯕꯅꯁꯨ ꯂꯣꯏꯕ, ꯋꯥꯔꯤꯁꯦ ꯁꯥꯡꯊꯔꯛꯇꯣꯔꯦ ꯈꯟꯕꯗ ꯑꯃꯨꯛ ꯅꯣꯛꯅꯤꯡꯈꯔꯦ ꯏꯇꯣꯝꯇ꯫ ꯚꯤꯗꯤꯑꯣꯁꯨ ꯌꯥꯝ ꯁꯥꯡꯈꯤꯕ꯭ꯔꯥ ꯈꯪꯗꯦ꯫ ꯑꯗꯣ ꯃꯌꯥꯝ, ꯑꯩꯒꯤ ꯉꯁꯤꯒꯤ ꯄ꯭ꯔꯦꯡꯛꯁꯦ ꯅꯨꯡꯉꯥꯏꯕ꯭ꯔꯥ ꯅꯨꯡꯉꯥꯏꯇꯕ꯭ꯔꯥ ꯑꯗꯨꯝ ꯍꯥꯏꯕꯤꯔꯛꯎꯀꯣ ꯀꯃꯦꯟꯗ꯫ ꯑꯗꯣ ꯁꯨꯝ ꯚꯤꯗꯤꯑꯣꯁꯨ ꯌꯥꯝ ꯁꯥꯡꯉꯅꯤ, ꯑꯗꯨ ꯑꯩꯈꯣꯏ ꯄꯔꯨꯡ ꯂꯥꯛꯑꯦ꯫ ꯑꯗꯣ ꯑꯗꯨꯝ ꯑꯩ ꯚꯤꯗꯤꯑꯣꯁꯦ ꯂꯣꯏꯁꯤꯟꯖꯔꯒꯦ ꯁꯤꯒꯤ ꯃꯇꯥꯡꯁꯤꯗ꯫ ꯑꯃꯨꯛ ꯅꯦꯛꯁ ꯚꯤꯗꯤꯑꯣꯗ ꯊꯦꯡꯅꯔꯁꯤꯀꯣ꯫ ꯕꯥꯏ꯫ ꯕꯥꯏ꯫